ꯃꯈꯣꯏꯅ ꯐꯥꯕ ꯉꯝꯗꯉꯩ, ꯐꯥꯗꯉꯩ ꯃꯈꯣꯏ ꯍꯟꯗꯣꯔꯛꯈ꯭ꯔꯤꯕꯅꯦꯕ꯫ ꯑꯗꯨ ꯈꯨꯠꯂꯥꯏ ꯈꯔꯕꯨꯗꯤ ꯂꯧꯈꯠꯂꯦꯅ ꯍꯥꯏꯔꯤꯕꯅꯦꯕ꯫ ꯑꯗꯨꯅꯤ, ꯁꯨꯃꯥꯏꯅ ꯇꯧꯅ ꯁꯤꯒꯤ ꯄꯣꯠꯁꯤ ꯂꯩꯔꯕꯅꯤꯅ, ꯉꯁꯥꯏꯒꯤ ꯃꯈꯣꯏꯒꯤ ꯃꯤꯍꯥꯠꯄꯁꯤꯡꯁꯦ, ꯃꯤꯍꯥꯠꯄ ꯇꯦꯔꯣꯔꯤꯁꯁꯤꯡꯗꯣ ꯁꯤꯟꯅꯔꯛꯎ, ꯑꯗꯨꯒ ꯀꯩꯅꯣ ꯇꯧꯕꯁꯤ, ꯑꯩꯈꯣꯏꯒꯤ ꯂꯣꯏꯅꯃꯛ ꯁꯤꯗ ꯊꯣꯛꯏꯕ ꯄꯥꯝꯗꯕ ꯊꯧꯗꯣꯛ ꯋꯥꯊꯣꯛꯁꯤꯒꯤ ꯀ꯭ꯔꯥꯏꯁꯤꯁ, ꯀꯟꯐ꯭ꯂꯤꯛ, ꯑꯋꯥꯕ ꯅꯪꯉꯤꯕ ꯃꯌꯥꯝꯁꯦ ꯂꯣꯏꯅ ꯀꯣꯛꯍꯜꯂꯁꯤ ꯍꯥꯏꯗꯅ ꯂꯩꯉꯥꯛꯁꯤꯅ ꯃꯥꯅ ꯀꯔꯤꯒꯨꯝꯕ ꯑꯀꯛꯅꯕ ꯏꯅꯤꯁꯤꯌꯦꯇꯤꯞ ꯈꯔ, ꯊꯕꯛ ꯈꯔ ꯂꯧꯈꯠꯐꯝ ꯊꯣꯛꯑꯦꯅ ꯑꯩꯗꯤ ꯍꯥꯏꯅꯤꯡꯉꯦꯕ, ꯀꯩꯅꯣ, ꯔꯥꯀꯦꯁꯣꯔ꯫ ꯑꯗꯨꯅ ꯀꯔꯤꯒꯨꯝꯕ ꯃꯍꯥꯛ ꯈꯛꯇꯅ ꯀꯩꯅꯣꯗ ꯃꯥꯒꯤ ꯑꯩꯈꯣꯏ ꯀꯔꯤ ꯍꯥꯏꯅꯤ, ꯁꯤꯗꯩꯁꯤꯗ ꯑꯩꯈꯣꯏꯒꯤ ꯌꯨꯅꯤꯂꯦꯇꯔꯦꯜ ꯗꯤꯁꯤꯖꯟ ꯑꯃ ꯂꯧꯕ ꯉꯝꯗ꯭ꯔꯦꯅ ꯈꯜꯂꯁꯦꯕ꯫ ꯂꯩꯉꯥꯛꯁꯤꯅ ꯃꯇꯣꯝꯇꯅ ꯑꯁꯤꯒꯨꯝꯕ ꯃꯤꯍꯥꯠꯄ ꯇꯦꯔꯣꯔꯤꯁ ꯈꯔꯗꯣ, ꯃꯈꯣꯏ ꯍꯧꯖꯤꯛ ꯍꯧꯖꯤꯛ ꯃꯈꯣꯏꯒꯤ ꯀꯔꯤꯕ ꯑꯦꯕꯦꯅꯦꯖꯔ ꯍꯥꯏꯕ ꯃꯈꯣꯏꯒꯤ ꯗꯦꯖꯤꯒꯅꯦꯇꯦꯗ ꯀꯦꯝꯞ ꯑꯗꯨꯗꯣ, ꯑꯗꯨꯗꯩꯗ ꯂꯩꯔꯦ ꯀꯥꯏꯅ ꯑꯃꯨꯛ ꯍꯥꯏꯕꯅꯤꯀꯣ꯫ ꯑꯗꯣ ꯅꯍꯥꯟꯒꯤ ꯑꯣꯄꯔꯦꯁꯟꯗꯣ ꯍꯦꯛ ꯂꯣꯏꯕꯒ, ꯅꯠꯇꯦ, ꯂꯣꯏꯕꯒ ꯅꯠꯇꯦ, ꯑꯣꯄꯔꯦꯁꯟ ꯑꯗꯨꯗꯒꯤ ꯅꯥꯟꯊꯣꯛꯑ ꯃꯈꯣꯏ ꯆꯠꯈ꯭ꯔꯦꯗꯅ, ꯑꯗꯨꯒ ꯑꯦꯕꯦꯅꯦꯖꯔ ꯀꯦꯝꯞꯇꯨꯗ ꯆꯪꯈ꯭ꯔꯦꯅ ꯍꯥꯏꯕꯅꯦꯕ꯫ ꯑꯗꯣ ꯍꯥꯏꯔꯤꯕ ꯀꯦꯝꯞꯇꯨꯗꯁꯨ ꯑꯃꯨꯛ ꯆꯪꯁꯜꯂꯨꯏꯅ ꯍꯥꯏꯕꯅꯦꯕ ꯉꯁꯥꯏꯒꯤ ꯁꯦꯀ꯭ꯌꯨꯔꯤꯇꯤ ꯐꯣꯔꯁꯁꯤꯡꯁꯦ꯫ ꯑꯗꯨꯕꯨ ꯃꯈꯣꯏ ꯃꯐꯝꯗꯨꯗ ꯃꯅꯨꯡꯗꯗꯤ ꯆꯪꯗꯅ, ꯑꯣꯄꯔꯦꯁꯟꯁꯨ ꯀꯔꯤꯝ ꯇꯧꯔꯝꯗꯅ ꯃꯈꯣꯏ ꯑꯗꯨꯝ ꯍꯟꯗꯣꯔꯛꯈꯤꯕꯅꯦꯕ꯫ ꯄꯨꯔꯥ ꯀꯔꯤ ꯍꯥꯏꯅꯤ, ꯌꯥꯝꯅ ꯁꯥꯊꯤꯅ ꯍꯥꯟꯅ ꯍꯥꯏꯅ ꯇꯥꯟꯅꯕ ꯌꯥꯕ ꯑꯉꯥꯡꯁꯤꯡꯒꯤ ꯀꯩꯅꯣ ꯑꯃꯒꯤ ꯇꯥꯏꯞꯇ, ꯑꯗꯨꯝ ꯇꯤꯝ ꯑꯃꯒꯤ ꯇꯥꯏꯞꯇ ꯑꯗꯨꯝ ꯍꯟꯗꯣꯔꯛꯈꯤꯕꯅꯦꯕ, ꯀꯔꯤꯝꯇ ꯇꯧꯔꯝꯗꯅ꯫ ꯃꯈꯣꯏꯁꯦ ꯂꯣ ꯑꯦꯟꯐꯣꯔꯁꯤꯡ, ꯃꯈꯣꯏꯅ ꯂꯣ ꯉꯥꯛꯅꯅꯕ ꯍꯥꯏꯅ ꯂꯥꯛꯏꯕ, ꯆꯪꯉꯛꯏꯕ ꯑꯗꯨꯝꯕ ꯃꯌꯥꯝꯗꯨ ꯊꯦꯡꯅꯔꯒꯦꯅ ꯂꯥꯛꯏꯕ ꯀꯣꯕ꯭ꯔꯥꯒꯗꯨ ꯀꯔꯤꯝꯇ ꯇꯧꯔꯝꯗꯅ꯫ ꯑꯗꯨꯅ ꯁꯤꯗꯩꯁꯤꯗ ꯂꯩꯉꯥꯛꯁꯤꯅ ꯀꯔꯤꯝꯇ ꯄꯥꯏꯈꯠꯄ ꯉꯝꯗ꯭ꯔꯦ, ꯃꯈꯣꯏ ꯃꯁꯥ ꯃꯊꯟꯇꯅ ꯋꯥꯔꯦꯞꯇꯨ ꯂꯧꯕ ꯉꯝꯗꯦ ꯍꯥꯏꯔꯒꯗꯤ, ꯀꯩꯅꯣꯗ, ꯁꯦꯟꯇꯔꯗ ꯍꯥꯏꯒꯗꯧꯅꯦꯕ, ꯀꯩꯅꯣ, ꯔꯥꯀꯦꯁꯣꯔ꯫ ꯁꯦꯟꯇꯔꯗ ꯆꯠꯀꯗꯧꯅꯤ, ꯁꯦꯟꯇꯔꯗ ꯍꯥꯏꯒꯗꯧꯅꯤ꯫ ꯁꯤꯗ ꯑꯣꯅꯔꯦꯕꯜ ꯆꯤꯐ ꯃꯤꯅꯤꯁꯇꯔ ꯃꯁꯥꯃꯛ, ꯑꯗꯨꯒ ꯀꯩꯅꯣꯒꯤ ꯑꯩꯈꯣꯏꯒꯤ ꯍꯣꯝ ꯃꯤꯅꯤꯁꯇꯔ, ꯑꯗꯨꯒ ꯏꯚꯟ ꯀꯩꯅꯣꯒꯤ ꯑꯇꯣꯞꯄ ꯑꯩꯈꯣꯏꯒꯤ ꯇꯝꯄꯥꯛꯀꯤ ꯃꯤꯅꯤꯁꯇꯔ ꯑꯃꯁꯨ ꯌꯥꯎꯔꯤꯗꯅ, ꯂꯣꯀꯦꯟ, ꯑꯗꯒꯤ ꯏꯚꯟ ꯗꯦꯄꯨꯇꯤ ꯆꯤꯐ ꯃꯤꯅꯤꯁꯇꯔ ꯂꯣꯁꯤ ꯗꯤꯈꯣꯅ ꯑꯃꯁꯨ ꯂꯩꯔꯤ, ꯅꯥꯒꯥ ꯑꯃ꯫ ꯃꯈꯣꯏꯁꯤ ꯄꯨꯂꯞ ꯆꯠꯃꯤꯟꯅꯒꯗꯧꯅꯦꯕ꯫ ꯑꯗꯨ ꯑꯣꯐꯤꯁꯤꯌꯦꯜ ꯈꯔ ꯅꯠꯇ꯭ꯔꯒ ꯅꯠꯇ꯭ꯔꯦ ꯍꯥꯏꯔꯒꯅ ꯑꯩꯈꯣꯏ ꯄꯣꯂꯤꯇꯤꯀꯦꯜ ꯗꯦꯂꯤꯒꯦꯁꯟ ꯑꯃ ꯍꯥꯏꯇꯥꯔꯦ, ꯑꯣꯜ ꯄꯣꯂꯤꯇꯤꯀꯦꯜ ꯄꯥꯔꯇꯤ ꯗꯦꯂꯤꯒꯦꯁꯟ ꯑꯃ ꯆꯠꯀꯗꯧꯅꯦꯕ꯫ ꯃꯀꯣꯛ ꯑꯣꯏꯕ ꯂꯨꯆꯤꯡꯕ ꯃꯌꯥꯝ ꯑꯃ ꯈꯔ ꯈꯟꯒꯠꯂꯒ, ꯑꯗꯨ ꯄꯨꯂꯞ ꯆꯠꯃꯤꯟꯅꯔꯒ ꯑꯥꯗ ꯁꯦꯟꯇꯔꯗ ꯍꯣꯝ ꯃꯤꯅꯤꯁꯇꯔꯗ, ꯄ꯭ꯔꯥꯏꯝ ꯃꯤꯅꯤꯁꯇꯔ ꯎꯅꯔꯒ ꯍꯥꯏꯔꯨꯒꯗꯧꯅꯦꯕ꯫ ꯁꯨꯃꯥꯏꯅ ꯇꯧꯅ ꯁꯤꯒꯤ ꯃꯤꯍꯥꯠꯄ ꯇꯦꯔꯣꯔꯤꯁꯁꯤꯡꯁꯤꯗꯤ ꯁꯤꯟꯅꯕꯤꯌꯨ, ꯃꯈꯣꯏꯁꯤ, ꯃꯈꯣꯏꯒꯤ ꯃꯊꯛꯇ ꯑꯥꯏꯟꯒꯤ ꯑꯣꯏꯕ ꯊꯕꯛꯁꯦ ꯂꯧꯈꯠꯇ꯭ꯔꯒꯗꯤ ꯑꯩꯈꯣꯏ ꯃꯅꯤꯄꯨꯔꯁꯦ ꯄꯨꯔꯥ ꯁꯨꯃꯥꯏꯅ ꯇꯧꯅ ꯕꯣꯏꯜ ꯇꯧꯔꯒ ꯁꯧꯔꯒ ꯑꯗꯨꯝ ꯆꯥꯛꯑꯒ ꯂꯩꯔꯅꯤ, ꯅꯠꯇ꯭ꯔꯗꯤ ꯌꯥꯔꯔꯣꯏ ꯍꯥꯏꯒꯗꯧꯅꯦꯕ꯫ ꯁꯤꯅꯗꯤ ꯑꯩꯈꯣꯏ ꯁꯦꯟꯇꯔꯅ ꯄꯥꯝꯃꯤꯕ ꯑꯃꯁꯨꯡ ꯁ꯭ꯇꯦꯠ ꯂꯩꯉꯥꯛꯅ ꯄꯥꯝꯃꯤꯕ ꯁꯥꯟꯇꯤ ꯍꯟꯖꯤꯜꯂꯛꯄꯒꯤ ꯊꯕꯛ ꯍꯥꯏꯕꯁꯦ ꯃꯁꯤꯃ ꯁꯨꯡꯑꯣꯏ ꯑꯣꯏꯔꯔꯣꯏ꯫ ꯁꯥꯟꯇꯤ, peace will never return ꯍꯥꯏꯕꯁꯤ ꯍꯥꯏꯕꯤꯒꯗꯧꯅꯤ ꯍꯥꯏꯕꯅꯤꯗ꯫ ꯑꯗꯨꯅ ꯑꯗꯨꯝꯕꯒꯤ ꯀꯩꯅꯣ ꯑꯃꯁꯨ ꯇꯧꯕꯤꯒꯗꯧꯅꯤ꯫ ꯑꯗꯨ ꯅꯠꯇ꯭ꯔꯒꯗꯤ ꯁꯤꯒꯤ ꯄꯣꯠꯁꯦ ꯑꯗꯨꯝ ꯂꯩꯔꯅꯤ꯫ ꯑꯗꯨꯒ ꯀꯩꯅꯣꯗ ꯑꯃꯔꯣꯝꯗꯅ ꯑꯃꯨꯛ ꯁꯦꯟꯇꯔꯒꯤꯁꯨ, ꯁꯦꯟꯇꯔꯅꯁꯨ ꯃꯥꯅꯁꯨ ꯈꯪꯖꯒꯗꯧꯅꯦꯕ꯫ ꯁꯦꯟꯇꯔꯗ ꯍꯧꯖꯤꯛ ꯄꯥꯎꯁꯤ ꯂꯣꯏꯅ ꯇꯥꯔꯤꯕ ꯉꯥꯛꯇꯅꯦ꯫ ꯃꯈꯣꯏꯁꯨ ꯂꯣꯏꯅ ꯃꯣꯏꯗ ꯏꯟꯐꯣꯁꯤ, ꯀꯩꯅꯣ, ꯏꯟꯐꯣꯔꯃꯦꯁꯟꯁꯦ ꯅꯨꯡꯇꯤꯒꯤ ꯄꯤꯔꯤꯅꯤꯅ꯫ ꯅꯨꯡꯇꯤꯒꯤ ꯅꯠꯇꯦ, ꯀꯩꯅꯣꯗ, ꯑꯩꯈꯣꯏꯒꯤ ꯔꯨꯇꯤꯟ ꯑꯣꯏꯅ ꯅꯨꯡꯇꯤꯒꯤ ꯅꯨꯃꯤꯗꯥꯡꯗ ꯀꯔꯤꯗ ꯑꯗꯨꯝ ꯄꯤ ꯍꯥꯏꯕꯒꯤ ꯋꯥꯐꯝ ꯅꯠꯇꯦ꯫ ꯄꯨꯡ ꯈꯨꯗꯤꯡꯒꯤ ꯄꯤꯔꯤꯅꯤ ꯍꯥꯏꯇꯥꯔꯦ꯫ ꯄꯨꯡ ꯈꯨꯗꯤꯡꯒꯤ ꯄꯥꯎ ꯄꯤꯅꯕ, ꯏꯟꯐꯣꯔꯃꯦꯁꯟ ꯄꯤꯅꯕ ꯑꯗꯨꯒꯨꯝꯕꯒꯤ ꯃꯈꯣꯏꯒꯤ ꯀꯩꯅꯣ ꯃꯌꯥꯝ ꯑꯃ ꯂꯩꯈ꯭ꯔꯦ꯫ ꯃꯈꯣꯏꯒꯤ ꯁꯤꯀ꯭ꯔꯦꯠ ꯁꯔꯚꯤꯁ, ꯑꯗꯒꯤ ꯏꯟꯐꯣꯔꯃꯦꯁꯟ ꯃꯌꯥꯝ ꯄꯤꯅꯅꯕ ꯀꯩꯅꯣ ꯃꯈꯣꯏꯒꯤ ꯃꯌꯥꯝ ꯂꯩꯈ꯭ꯔꯦ꯫ ꯑꯗꯨꯝꯕ ꯁ꯭ꯄꯦꯁꯦꯜ, ꯀꯩꯅꯣ, ꯌꯨꯅꯤꯠ ꯁꯔꯚꯤꯁ ꯇꯧꯔꯤꯕ ꯈꯣꯠꯂꯤꯕ ꯃꯌꯥꯝ ꯑꯃ ꯂꯩꯈ꯭ꯔꯦ ꯍꯥꯏꯇꯥꯔꯦ꯫ ꯑꯗꯨꯒꯨꯝꯕ ꯃꯌꯥꯝꯁꯤꯅ ꯄꯥꯎꯁꯤ ꯂꯣꯏꯅ ꯄꯤꯔꯤꯕꯅꯤ꯫ ꯀꯩꯅꯣꯗ ꯍꯣꯝ ꯃꯤꯅꯤꯁꯇ꯭ꯔꯤꯁꯤ ꯄꯨꯡꯖꯥ ꯈꯨꯗꯤꯡꯒꯤ ꯃꯈꯣꯏꯗ ꯑꯗꯨꯝ ꯑꯞꯗꯦꯠ ꯇꯧꯔꯤꯅꯦꯕ꯫ ꯃꯅꯤꯄꯨꯔꯗ ꯁꯤ ꯀꯔꯤ ꯊꯣꯛꯑꯦ, ꯀꯔꯤ ꯊꯣꯛꯑꯦ, ꯑꯗꯩ ꯀꯔꯝꯕ ꯑꯣꯔꯒꯅꯥꯏꯖꯦꯁꯟ ꯀꯔꯤ ꯍꯥꯏꯔꯛꯑꯦ, ꯀꯅꯥꯅ ꯀꯔꯤ ꯄ꯭ꯔꯦꯁ ꯔꯤꯂꯤꯁ ꯊꯣꯔꯛꯑꯦ, ꯀꯔꯤ ꯀꯔꯤ ꯇꯧꯏ ꯍꯥꯏꯕꯅꯆꯤꯡꯕꯁꯦ ꯂꯣꯏꯅ ꯈꯪꯉꯤ ꯉꯥꯛꯇꯅꯦꯕ꯫ ꯑꯗꯨꯅꯗꯤ ꯍꯧꯖꯤꯛ ꯊꯣꯛꯏꯕ, ꯃꯅꯤꯄꯨꯔꯗ ꯊꯣꯛꯏꯕ ꯁꯤꯒꯤ ꯋꯥꯊꯣꯛꯁꯦ, ꯁꯤꯒꯤ ꯃꯌꯥꯝꯁꯤꯅ ꯍꯥꯟꯅ ꯀꯥꯡꯂꯨꯞ ꯑꯅꯤꯈꯛ ꯑꯣꯏꯔꯝꯕꯗꯒꯤ ꯍꯧꯖꯤꯛ ꯀꯥꯡꯂꯨꯞ ꯑꯍꯨꯝ ꯁꯨꯔꯛꯏꯅꯤ꯫ ꯑꯗꯨ ꯑꯣꯏꯔꯗꯤ ꯁꯤꯒꯤ ꯃꯅꯤꯄꯨꯔꯁꯦ ꯀꯌꯥꯝ ꯀꯨꯏꯅ ꯕꯔꯟ ꯇꯧꯗꯣꯏꯅꯣ? ꯆꯥꯛꯇꯣꯏꯅꯣ? ꯀꯌꯥꯝ ꯀꯨꯏꯅ ꯁꯧꯗꯣꯏꯅꯣꯕ? ꯑꯗꯨꯅ ꯁꯤꯒꯤ ꯋꯥꯐꯝꯁꯤꯡꯁꯦ ꯂꯣꯏꯅꯃꯛ ꯑꯩꯈꯣꯏ ꯁꯦꯟꯇꯔꯅꯁꯨ ꯈꯪꯕꯤꯒꯗꯧꯅꯤ꯫ ꯑꯗꯨꯒꯤꯗꯃꯛꯇ ꯍꯧꯖꯤꯛꯁꯤ ꯏꯂꯦꯛꯁꯟ, ꯃꯊꯪꯒꯤ ꯏꯂꯦꯛꯁꯟ 27ꯒꯤꯗꯣ ꯈꯤꯇꯪ ꯉꯥꯏꯔꯕꯅꯤ꯫ ꯈꯤꯇꯪ ꯉꯥꯏꯕꯁꯤꯗ ꯍꯧꯖꯤꯛꯁꯦ ꯑꯃꯨꯛ ꯃꯌꯥꯝꯅ ꯑꯃꯨꯛ ꯄꯥꯅꯔꯤꯁꯦ, ꯍꯥꯏꯅꯔꯤꯁꯦ, ꯏꯂꯦꯛꯁꯟꯗꯣ 27ꯒꯤ ꯀꯩꯅꯣꯗ, ꯐꯦꯕ꯭ꯔꯨꯋꯥꯔꯤ ꯂꯣꯏꯁꯤꯜꯂꯛꯄ ꯑꯣꯔ ꯃꯥꯔꯆ ꯍꯧꯔꯛꯄ ꯑꯣꯔ ꯃꯥꯔꯆꯀꯤ ꯊꯌꯥꯏꯐꯥꯎꯒꯤ ꯃꯃꯥꯡꯗ ꯇꯧꯒꯗꯧꯅꯤ꯫ ꯑꯗꯨꯒꯤ ꯃꯃꯥꯡꯗ ꯄꯨꯡꯂꯣꯏ ꯂꯣꯏꯁꯤꯟꯒꯗꯧꯅꯤ꯫ ꯃꯥꯔꯆ 14ꯗꯔ ꯀꯩꯅꯣ ꯑꯣꯏꯔꯝꯒꯅꯤ ꯑꯩꯈꯣꯏꯒꯤ ꯁ꯭ꯇꯦꯠ ꯑꯦꯁꯦꯝꯕ꯭ꯂꯤꯒꯤ ꯃꯥꯒꯤ ꯇꯔꯝ ꯂꯣꯏꯔꯤꯁꯦ꯫ ꯑꯗꯨꯅ 13ꯐꯥꯎꯒꯤ ꯃꯅꯨꯡꯗ ꯃꯥ ꯇꯧꯕ ꯑꯣꯏꯔꯝꯒꯗꯧꯕ ꯌꯥꯏ꯫ ꯑꯩ ꯁꯕꯖꯦꯛ ꯇꯨ ꯀꯔꯦꯛꯁꯟ, ꯍꯧꯖꯤꯛꯃꯛ ꯑꯩꯅ ꯑꯦꯀ꯭ꯌꯨꯔꯦꯠꯂꯤ ꯑꯩꯅ ꯍꯥꯏꯕ ꯉꯝꯗꯦꯅ ꯈꯜꯂꯒꯁꯨꯕ, ꯑꯗꯨ ꯑꯗꯥꯏꯗꯗꯤ ꯑꯗꯨꯝ ꯂꯣꯏ ꯑꯣꯏꯔꯦ꯫ ꯑꯗꯨꯅ ꯑꯗꯨꯒꯤ ꯃꯃꯥꯡꯗꯨꯗ ꯏꯂꯦꯛꯁꯟꯁꯤ ꯇꯧꯒꯗꯕꯗꯨꯗ ꯉꯁꯥꯏꯒꯤ ꯁꯦꯟꯁꯁ ꯂꯩ ꯈꯣꯠꯄꯅꯤꯅ, ꯑꯗꯨꯅ ꯑꯅꯤꯁꯤ ꯀꯣꯏꯟꯁꯥꯏꯠ ꯇꯧꯔꯅꯤ ꯍꯥꯏꯗꯅ, ꯑꯗꯨꯗꯤ ꯏꯂꯦꯛꯁꯟꯁꯤ ꯉꯟꯈꯠꯄ ꯌꯥꯏ ꯍꯥꯏꯅ ꯍꯧꯖꯤꯛꯁꯤ ꯇꯣꯉꯥꯟ ꯇꯣꯉꯥꯟꯕ ꯃꯤꯗꯤꯌꯥ ꯆꯦꯅꯦꯜ, ꯃꯤꯗꯤꯌꯥ, ꯀꯩꯅꯣ, ꯃꯌꯥꯝꯅꯁꯨ ꯔꯤꯄꯣꯔꯠꯁꯤꯡꯅꯁꯨ ꯑꯗꯨꯝ ꯍꯥꯏꯔꯤꯕꯅꯤꯗꯅ꯫ ꯑꯗꯨꯅ ꯍꯧꯖꯤꯛꯀꯤ ꯏꯂꯦꯛꯁꯟꯁꯤ ꯉꯟꯈꯠꯀꯗꯕ ꯄꯣꯠꯁꯨ ꯂꯩꯔꯕꯅꯤꯅ, ꯑꯗꯨꯗꯤ ꯁꯦꯟꯇꯔꯒꯤ ꯃꯤꯠꯌꯦꯡꯗ ꯃꯈꯣꯏꯅ ꯀꯔꯤ ꯄꯥꯝꯃꯤꯅꯣ? ꯃꯈꯣꯏꯅ ꯄꯥꯝꯒꯗꯕꯗꯤ BJPꯁꯤꯅ ꯂꯩꯉꯥꯛ ꯑꯗꯨꯝ ꯄꯥꯏꯔꯛꯄ ꯍꯥꯏꯕꯁꯤꯅꯦꯕ꯫ BJPꯅ ꯍꯧꯖꯤꯛ ꯄꯥꯝꯃꯤꯁꯤ ꯀꯔꯤꯅꯣ? ꯁꯦꯟꯇꯔꯗ ꯏꯟꯗꯤꯌꯥ ꯍꯥꯏꯁꯤ ꯃꯊꯪꯒꯤ ꯆꯍꯤ 50, 100 ꯐꯥꯎꯗ ꯃꯈꯣꯏꯅ ꯑꯗꯨꯝ ꯃꯊꯟꯇꯅ ꯄꯥꯏꯔꯒꯦ ꯍꯥꯏꯕ, ꯌꯨꯅꯤꯇꯔꯤ ꯑꯩꯈꯣꯏꯒꯤ, ꯀꯩꯅꯣ, ꯀꯔꯤ ꯍꯥꯏꯅꯤ, ꯄꯣꯂꯤꯇꯤꯀꯦꯜ, ꯀꯩꯅꯣꯗꯣ, ꯑꯗꯨꯝꯕꯒꯤ ꯃꯑꯣꯡꯗ ꯑꯗꯨꯝ ꯄꯥꯏꯔꯒꯦ, ꯌꯨꯅꯤꯇꯔꯤ ꯐꯣꯔꯝ ꯑꯣꯐ ꯒꯚꯔꯟꯃꯦꯟꯠ ꯍꯥꯏꯒꯗ꯭ꯔꯥ, ꯌꯨꯅꯤꯠ, ꯑꯗꯨꯃꯥꯏꯅ ꯃꯈꯣꯏꯅ ꯄꯥꯏꯔꯒꯦꯅ ꯃꯈꯣꯏ ꯈꯜꯂꯒ ꯂꯩꯔꯤꯕꯅꯦꯕ꯫ ꯑꯗꯨꯅ ꯁ꯭ꯇꯦꯠ ꯃꯌꯥꯝꯁꯨ ꯃꯈꯣꯏ BJPꯅ ꯑꯗꯨꯝ ꯄꯥꯏꯅꯕ ꯃꯈꯣꯏꯅ ꯍꯣꯠꯅꯗꯅ ꯍꯟꯗꯛ ꯀꯩꯅꯣꯁꯨ ꯋꯦꯁ ꯕꯦꯡꯒꯜꯁꯨ ꯃꯨꯟꯈ꯭ꯔꯦꯗꯅ꯫ ꯑꯗ ꯑꯗꯨꯃꯥꯏꯅ ꯇꯧꯅ ꯃꯅꯤꯄꯨꯔꯗꯁꯨ ꯃꯈꯣꯏꯅ BJPꯒꯤ ꯂꯩꯉꯥꯛꯁꯦ ꯑꯗꯨꯝ ꯊꯝꯕ ꯄꯥꯝꯗꯣꯏꯅꯤ꯫ ꯑꯗꯨꯅ ꯍꯧꯖꯤꯛ ꯂꯩꯔꯤꯕ ꯐꯤꯕꯝꯁꯤꯗꯩꯁꯤꯗ ꯁꯨꯃꯥꯏꯅ ꯂꯩꯔꯒꯗꯤ ꯃꯈꯣꯏꯅ ꯄꯥꯝꯖꯔꯤꯕ ꯄꯥꯟꯗꯝꯗꯣ ꯃꯗꯨꯗ ꯑꯀꯥꯏꯕꯁꯨ ꯑꯗꯨꯝ ꯂꯥꯛꯑꯣꯏ, ꯀꯩꯁꯨ ꯍꯥꯏꯅꯤꯡꯉꯥꯏ ꯂꯩꯇꯦꯕ꯫ ꯑꯗꯨꯅ ꯃꯈꯣꯏꯅꯁꯨ ꯈꯪꯕꯤꯒꯗꯧꯅꯦꯕ꯫ ꯑꯗꯨꯅ ꯃꯅꯤꯄꯨꯔꯗ ꯏꯪ ꯇꯞꯄ, ꯅꯣꯔꯃꯦꯜꯁꯤ ꯑꯃꯁꯨꯡ ꯄꯤꯁꯁꯤ ꯍꯟꯖꯤꯜꯍꯟꯒꯦ ꯍꯥꯏꯔꯕꯗꯤ ꯁꯤꯒꯤ ꯀꯥꯡꯂꯨꯞ ꯃꯁꯦꯜꯒꯤ ꯑꯣꯏꯕ ꯄꯣꯠꯁꯤꯡꯁꯦ ꯑꯝꯇ ꯊꯣꯛꯍꯟꯗꯅꯕ, ꯂꯩꯍꯟꯗꯅꯕ ꯊꯨꯅ ꯊꯨꯅ ꯊꯕꯛꯁꯦ ꯇꯧꯕꯤꯒꯗꯧꯅꯤ ꯍꯥꯏꯕꯒꯤ ꯋꯥꯅꯤꯗ꯫ ꯑꯗꯨꯅ ꯊꯨꯅ ꯊꯕꯛꯇꯣ ꯇꯧꯕꯤꯔꯀꯥꯟꯗ ꯉꯁꯥꯏꯒꯤ ꯍꯧꯖꯤꯛꯀꯤ ꯍꯥꯏꯔꯤꯁꯤ, ꯃꯌꯥꯝꯅ ꯍꯥꯏꯔꯤꯁꯤ, ꯉꯁꯥꯏꯒꯤ ꯑꯩꯈꯣꯏꯒꯤ ꯂꯩꯂꯣꯟ ꯋꯥꯏꯐꯩꯗ ꯊꯣꯛꯈꯤꯕ ꯃꯤ ꯇꯔꯨꯛ ꯍꯥꯠꯄꯒꯤ, ꯅꯥꯒꯥ ꯇꯔꯨꯛ ꯍꯥꯠꯄꯒꯤ ꯃꯤ ꯍꯥꯠꯄ ꯇꯦꯔꯣꯔꯤꯁꯁꯤꯡꯗꯨ ꯐꯥꯎ ꯍꯥꯏꯕꯅꯤ, ꯖꯁꯇꯤꯁ ꯐꯪꯍꯜꯂꯨ ꯍꯥꯏꯕꯅꯤ ꯍꯥꯏꯔꯤꯕ ꯄꯣꯠ ꯑꯁꯤꯅꯦꯕ꯫ ꯑꯗꯨ ꯁꯤꯒꯤ ꯖꯁꯇꯤꯁꯇꯣ ꯍꯦꯛ ꯐꯪꯍꯜꯂꯕ ꯃꯇꯝꯗꯨꯗ ꯁꯤꯒꯤ ꯏꯔꯥꯡꯁꯦ ꯆꯞ ꯑꯃꯨꯛ ꯂꯦꯞꯈꯤꯕꯁꯨ ꯌꯥꯏꯑꯕ꯫ ꯑꯗꯨꯒꯤ ꯄꯣꯠꯇꯨꯅꯤꯗ ꯑꯩꯅ ꯊꯝꯖꯅꯤꯡꯉꯤꯗꯤ꯫ ꯑꯗꯨꯅ ꯑꯁꯤꯒꯤ ꯄꯣꯠꯁꯦ ꯋꯥꯈꯜꯁꯦ ꯈꯟꯕꯤꯔꯦ ꯍꯥꯏꯔꯒ ꯂꯩꯉꯥꯛꯁꯤꯅꯁꯨ ꯑꯗꯨꯝ ꯀꯩꯅꯣ ꯇꯧꯕꯤꯒꯗꯕꯅꯤ, ꯆꯞ ꯆꯥꯕ ꯊꯕꯛ ꯑꯃ ꯂꯧꯈꯠꯄꯤꯒꯗꯕꯅꯤ꯫ ꯑꯗꯨ ꯅꯠꯇ꯭ꯔꯗꯅ ꯌꯥꯅꯤ ꯌꯥꯅꯕ, ꯌꯥꯅ ꯌꯥꯅꯕ ꯍꯥꯏꯅ ꯁꯦꯟꯇꯔꯅ ꯑꯩꯈꯣꯏꯅ ꯑꯃ ꯈꯜꯂꯤ, ꯑꯗꯒꯤ ꯑꯩꯈꯣꯏꯅꯗꯤ ꯍꯦꯛꯇ ꯇꯧꯔꯨꯕ ꯉꯝꯗ꯭ꯔꯦ꯫ ꯃꯔꯝꯗꯤ ꯃꯁꯤꯒꯤ ꯀꯩꯅꯣꯁꯤ ꯑꯩꯈꯣꯏꯒꯤ ꯁꯨ ꯍꯥꯏꯁꯤ, ꯃꯁꯤꯒꯤ ꯀꯩꯅꯣꯁꯤ ꯁꯥꯏꯟ ꯇꯧꯅꯔꯤꯁꯤ ꯑꯩꯈꯣꯏ ꯈꯛꯇꯒ ꯇꯧꯅꯕ ꯅꯠꯇꯦ, ꯁꯦꯟꯇꯔꯒ ꯄꯨꯟꯅ ꯇꯧꯃꯤꯟꯅꯕꯅꯤꯅ ꯑꯩꯈꯣꯏꯅ ꯍꯦꯛꯇ ꯃꯁꯤꯗꯩꯁꯤꯗ ꯆꯪꯁꯤꯜꯂꯒ ꯃꯗꯨꯒꯤ ꯀꯩꯅꯣꯗ ꯃꯈꯣꯏ ꯐꯥꯔꯨꯕ ꯇꯧꯔꯨꯕ ꯌꯥꯗꯦ ꯀꯥꯏꯅ ꯃꯈꯣꯏꯅ, ꯑꯩꯈꯣꯏ ꯁ꯭ꯇꯦꯠ ꯂꯩꯉꯥꯛꯁꯤꯅ ꯈꯟꯕ ꯇꯥꯔꯒꯗꯤ ꯑꯗꯨ ꯁꯦꯟꯇꯔꯗꯨꯗ ꯍꯥꯏꯕꯤꯌꯨꯅ ꯑꯩ ꯍꯧꯖꯤꯛꯇ ꯍꯥꯏꯖꯔꯤꯗꯨꯅꯦꯕ꯫ ꯑꯗꯣ ꯑꯗꯨꯃꯥꯏꯅ ꯁꯨꯝ ꯇꯧꯕ ꯌꯥꯗꯦ ꯍꯥꯏꯅ ꯁꯨꯝ ꯂꯩꯔꯕ, ꯑꯗꯨꯒ ꯁꯨꯝ ꯇꯨꯃꯤꯟ ꯇꯨꯃꯤꯟꯅ ꯁꯨꯝ ꯂꯩꯔꯕ, ꯑꯗꯨꯒ ꯈꯔ ꯈꯔ ꯊꯣꯛꯏꯕ ꯋꯥꯊꯣꯛ ꯃꯌꯥꯝꯁꯤ ꯈꯔ ꯂꯩꯔꯒ ꯑꯗꯨꯝ ꯀꯥꯎꯖꯈꯤꯅꯤ, ꯈꯔ ꯂꯩꯔꯒ ꯑꯗꯨꯝ ꯀꯩꯅꯣ ꯇꯧꯖꯈꯤꯅꯤ ꯍꯥꯏꯅ ꯁꯨꯝ ꯈꯜꯂꯒ ꯂꯩꯔꯒꯗꯤ, then ꯑꯗꯨ ꯑꯣꯏꯔꯒꯗꯤ ꯁꯨꯡꯌꯥ ꯌꯥꯔꯔꯣꯏ ꯍꯥꯏꯇꯥꯔꯦ꯫ ꯁꯥꯟꯇꯤꯁꯨ ꯍꯟꯖꯤꯜꯂꯛꯑꯔꯣꯏ, ꯑꯗꯒꯤ ꯃꯍꯧꯁꯥꯒꯤ ꯐꯤꯕꯝꯗꯁꯨ ꯂꯥꯛꯑꯔꯣꯏ, ꯑꯗꯨꯒ ꯑꯩꯈꯣꯏꯒꯤ ꯃꯅꯤꯄꯨꯔꯒꯤ ꯑꯄꯨꯟꯕ ꯁꯛꯇꯝꯗꯁꯨ ꯌꯥꯝ ꯁꯥꯊꯤꯅ ꯑꯆꯧꯕ ꯆꯦꯂꯦꯟꯖꯇꯣ ꯍꯦꯟꯅ ꯍꯦꯟꯅ ꯆꯥꯎꯈꯠꯂꯛꯈꯤꯅꯦꯅ ꯑꯩ ꯑꯗꯨꯃꯥꯏꯅ ꯊꯝꯖꯅꯤꯡꯉꯦ, ꯔꯥꯀꯦꯁꯣꯔ꯫ ꯊꯥꯒꯠꯆꯔꯤ ꯑꯣꯖꯥ, ꯌꯥꯝꯅ ꯃꯔꯤꯛ ꯆꯨꯝꯕ ꯋꯥꯐꯝꯅꯤ꯫ ꯑꯩꯈꯣꯏ ꯍꯧꯖꯤꯛ ꯇꯧꯔꯤꯕ ꯀꯨꯀꯤ ꯑꯃꯗꯤ ꯅꯥꯒꯥ ꯑꯅꯤꯒꯤ ꯃꯔꯛꯇ ꯑꯩꯈꯣꯏ ꯏꯀꯣꯅꯣꯃꯤꯛ ꯕ꯭ꯂꯣꯀꯦꯠ ꯇꯧꯔꯤꯕ ꯀꯟꯐ꯭ꯂꯤꯛ ꯊꯣꯛꯏꯕꯁꯤꯒꯤ ꯃꯇꯥꯡꯗ ꯌꯥꯝꯅ ꯃꯔꯤꯛ ꯆꯨꯝꯕ, ꯀꯛꯅꯤꯡꯉꯥꯏ ꯌꯥꯎꯗ꯭ꯔꯕ ꯋꯥꯐꯝ ꯀꯌꯥꯁꯨ ꯊꯝꯕꯤꯔꯝꯃꯤ ꯑꯣꯖꯥ꯫ ꯑꯗꯨꯒ ꯃꯊꯪꯗ ꯂꯥꯛꯆꯅꯤꯡꯉꯤꯕꯁꯤꯅ ꯑꯩꯈꯣꯏꯒꯤ ꯃꯅꯤꯄꯨꯔꯒꯤ